ꯃꯌꯥꯝ ꯌꯦꯡꯕꯤꯌꯨ꯫ ꯂꯤꯂꯤ ꯋꯥꯇꯔꯐꯣꯜ ꯃꯐꯝꯁꯦ 2019 ꯃꯥꯔꯆ ꯗꯦꯠ 27ꯗꯒꯤ ꯍꯧꯔꯒ ꯗꯦꯠ 30 ꯐꯥꯎꯕ ꯉꯁꯤ ꯃꯐꯝꯁꯤ ꯌꯧꯅꯅꯕ ꯅꯨꯃꯤꯠ 4ꯅꯤ ꯍꯦꯟꯅ ꯃꯥꯡꯉꯛꯑꯦ ꯍꯥꯏꯇꯥꯔꯦ꯫ ꯑꯗꯨꯕꯨ ꯃꯐꯝꯁꯦ ꯌꯧꯔꯀꯥꯟꯗ ꯑꯩꯈꯣꯏꯒꯤ ꯑꯋꯥꯕ ꯃꯌꯥꯝꯁꯦ ꯂꯣꯏ ꯀꯥꯎꯕ꯫ ꯑꯗꯨꯕꯨ ꯇꯝꯄꯥꯛꯇ ꯂꯩꯔꯤꯕ ꯑꯩꯈꯣꯏꯒꯤ ꯏꯆꯤꯟ ꯏꯅꯥꯎꯁꯤꯡ, ꯆꯤꯡꯀꯥꯔꯣꯏ, ꯑꯦꯗꯚꯦꯟꯆꯔ ꯄꯥꯝꯕꯁꯤꯡꯅ ꯃꯐꯝꯁꯤꯗ ꯁꯨꯡꯁꯣꯏ ꯁꯣꯏꯗꯅ ꯂꯥꯛꯄꯤꯌꯣ꯫ ꯑꯃꯗꯤ ꯃꯐꯝꯁꯤꯒꯤ ꯐꯖꯕꯁꯦ ꯌꯦꯡꯉꯀꯥꯟꯗ ꯈꯛꯇ ꯈꯪꯉꯦ ꯍꯥꯏꯇꯥꯔꯦ꯫ ꯃꯐꯝꯁꯦ ꯌꯥꯝ ꯚꯔꯖꯤꯟ ꯑꯣꯏꯕ ꯃꯐꯝ ꯑꯃ ꯑꯣꯏꯕ꯫ ꯑꯗꯨꯕꯨ ꯑꯩꯒꯤ ꯚꯤꯗꯤꯑꯣꯁꯦ ꯌꯦꯡꯕꯤꯔꯒ ꯃꯌꯥꯝ ꯁꯨꯡꯁꯣꯏ ꯁꯣꯏꯗꯅ ꯂꯥꯛꯄꯤꯒꯅꯤ ꯍꯥꯏꯕꯒꯤ ꯊꯥꯖꯕꯁꯦ ꯊꯝꯖꯩ꯫ ꯃꯌꯥꯝ, ꯑꯩꯅ ꯍꯧꯖꯤꯛ ꯂꯩꯔꯤꯁꯦ ꯀꯗꯥꯏꯗ ꯂꯩꯔꯝꯗꯧ ꯃꯥꯜꯂꯤ? ꯎꯈ꯭ꯔꯨꯜꯒꯤ ꯁꯤꯔꯣꯏ ꯍꯤꯜꯁꯇꯒꯤ ꯀꯤꯂꯣꯃꯤꯇꯔ 80, 90 ꯍꯦꯟꯅ ꯆꯪꯁꯤꯜꯂꯒ ꯂꯩꯕ ꯑꯩꯈꯣꯏ ꯇꯨꯂꯤꯂꯤ ꯋꯥꯇꯔꯐꯣꯜ ꯑꯗꯨꯗꯅꯦ꯫ ꯃꯁꯤꯒꯤ ꯋꯥꯇꯔꯐꯣꯜꯁꯦ ꯑꯩꯈꯣꯏ ꯑꯌꯥꯝꯕ ꯃꯤꯁꯤꯡꯅ ꯃꯐꯝꯁꯤꯒꯤ ꯇ꯭ꯔꯥꯟꯁꯄꯣꯔꯇꯦꯁꯟꯒꯤ ꯑꯃꯗꯤ ꯆꯠꯊꯣꯛ ꯆꯠꯁꯤꯟꯒꯤ ꯑꯔꯥꯞꯄꯁꯦ ꯁꯤ ꯈꯜꯂꯒ ꯑꯌꯥꯝꯕ ꯆꯠꯅꯗꯦ꯫ ꯑꯗꯨꯕꯨ ꯉꯁꯤ ꯑꯩꯈꯣꯏ ꯁꯤꯜꯂꯒ ꯉꯁꯤ ꯇꯨꯂꯤꯂꯤ ꯋꯥꯇꯔꯐꯣꯜ ꯆꯠꯀꯗꯕ ꯍꯥꯏꯇꯥꯔꯦꯀꯣ꯫ ꯑꯗꯣ ꯃꯌꯥꯝ ꯇꯨꯂꯤꯂꯤ ꯋꯥꯇꯔꯐꯣꯜ ꯐꯥꯎꯕ ꯆꯠꯄꯒꯤ ꯈꯣꯡꯆꯠꯁꯦ ꯃꯁꯤ ꯃꯊꯪ ꯃꯅꯥꯎ ꯅꯥꯏꯅ ꯂꯣꯏ ꯅꯝꯖꯔꯛꯀꯅꯦꯕꯀꯣ꯫ ꯑꯗꯣ ꯂꯣꯏꯕ ꯐꯥꯎꯕ ꯌꯦꯡꯕꯤꯌꯨ꯫ ꯃꯌꯥꯝ, ꯑꯩꯅ ꯅꯝꯕ ꯚꯤꯗꯤꯑꯣꯁꯤꯗ ꯊꯥꯗꯤ ꯊꯥꯖꯔꯣꯏꯀꯣ, ꯃꯐꯝ ꯌꯥꯝ ꯂꯥꯞꯄ ꯍꯥꯏꯇꯥꯔꯦ꯫ ꯑꯗꯨꯅ ꯌꯥꯝꯅ ꯁꯥꯡꯕ ꯂꯝꯕꯤꯕꯨꯗꯤ ꯅꯠꯇꯕ, ꯑꯗꯨꯕꯨ ꯉꯝꯕꯁꯤꯅ ꯃꯔꯝ ꯑꯣꯏꯔꯒ ꯈꯤꯇꯪꯗꯤ ꯋꯥꯏ ꯍꯥꯏꯇꯥꯔꯦ, ꯍꯥꯏꯗꯤ ꯍꯥꯏꯗꯦꯀꯣ꯫ ꯑꯣꯖꯥ, ꯃꯤꯅꯤꯠ 10ꯗꯤ ꯈꯔ ꯍꯦꯟꯗꯣꯔꯦ ꯀꯥꯈꯠꯂꯛꯏꯁꯦ꯫ ꯑꯩꯈꯣꯏ ꯇꯨꯂꯤꯂꯤꯎ ꯍꯥꯏꯕ꯭ꯔꯣ ꯑꯣꯖꯥ, ꯇꯨꯂꯤꯂꯤ ꯍꯥꯏꯕ꯭ꯔꯣ ꯃꯐꯝꯁꯦ? ꯇꯨꯂꯤꯂꯤ꯫ ꯇꯨꯂꯤꯂꯤ ꯍꯥꯏꯕꯀꯣ? ꯇꯨꯂꯤꯂꯤ꯫ ꯍꯣꯏ꯫ ꯑꯗꯣ ꯃꯐꯝꯁꯦ ꯇꯨ ꯂꯤꯂꯤ ꯋꯥꯇꯔꯐꯣꯜ ꯌꯦꯡꯕ ꯂꯥꯛꯄꯁꯦ꯫ ꯄꯨꯡꯊꯥ ꯇꯨ ꯂꯤꯂꯤ ꯋꯥꯇꯔꯐꯣꯜ꯫ ꯍꯣꯏ꯫ ꯑꯩꯈꯣꯏ ꯑꯇꯣꯞꯄ ꯒ꯭ꯔꯨꯞꯁꯤꯡꯗꯤ ꯂꯥꯛꯄ ꯌꯥꯎꯔꯕ ꯑꯣꯖꯥ ꯃꯐꯝꯁꯤꯗ? ꯑꯣꯖꯥꯅ ꯈꯪꯕꯗ? ꯍꯥ? ꯑꯩꯈꯣꯏ ꯅꯠꯇꯕ ꯑꯇꯣꯞꯄꯁꯤꯡ ꯂꯥꯛꯄ ꯌꯥꯎꯕ꯭ꯔꯕ? ꯁꯤꯗ? ꯑꯧ꯫ ꯍꯟꯅ? ꯑꯧ꯫ ꯑꯩ ꯌꯥꯝ ꯂꯥꯛꯈ꯭ꯔꯕꯅꯦ꯫ ꯌꯥꯝ ꯂꯥꯛꯈ꯭ꯔꯦꯕ꯫ ꯑꯩꯈꯣꯏ ꯑꯌꯥꯝꯕ ꯃꯤꯁꯤꯡꯅꯗꯤ ꯈꯪꯅꯗꯕ ꯍꯥꯏꯇꯥꯔꯦ ꯃꯐꯝꯁꯦꯀꯣ꯫ ꯑꯩꯗꯤ ꯂꯥꯛꯄꯁꯤꯗ, ꯍꯣꯏ꯫ ꯁꯣꯝꯁꯦ ꯂꯥꯛꯄꯁꯦ, ꯍꯣꯏ꯫ ꯇꯨꯔꯤꯖꯝ ꯃꯤꯅꯤꯁꯇꯔ ꯍꯣꯏ꯫ ꯄ꯭ꯔꯣꯐꯦꯁꯔ ꯑꯃ ꯂꯥꯛꯑꯦ꯫ ꯍꯣꯏ꯫ ꯑꯗꯨꯒ DC ꯑꯅꯤ ꯂꯥꯛꯈ꯭ꯔꯦ꯫ ꯍꯣꯏ꯫ ꯃꯍꯥꯔꯥꯖ ꯈꯔ ꯂꯥꯛꯑꯦ꯫ ꯍꯣꯏ꯫ ꯑꯦꯅꯤ ꯑꯣꯐꯤꯁꯔ ꯈꯔ ꯌꯥꯝꯅ ꯂꯥꯛꯈ꯭ꯔꯕꯅꯦ꯫ ꯍꯣꯏ꯫ ꯑꯣꯐꯤꯁꯔꯒꯨꯝꯕ ꯅꯠꯇꯕ ꯑꯩꯈꯣꯏ ꯁꯨꯝ ꯀꯣꯏꯕ ꯄꯥꯝꯕ ꯀꯩꯅꯣꯒꯨꯝꯕ ꯂꯥꯛꯄ ꯑꯗꯨꯗꯤ ꯂꯥꯛꯇꯦ? ꯀ꯭ꯂꯕꯀꯨꯝꯕꯁꯨ ꯂꯥꯛꯑꯦ꯫ ꯑꯣ꯫ ꯑꯣ, ꯕꯖꯥꯔꯔꯣꯝꯗꯒꯤ, ꯏꯝꯐꯥꯜ ꯂꯣꯝ ꯀꯩꯅꯣꯗꯒꯤ, ꯇꯝꯄꯥꯛꯇꯒꯤ꯫ ꯍꯣꯏ꯫ ꯍꯣꯏ꯫ ꯐꯔꯦ꯫ ꯑꯣꯖꯥ, ꯃꯈꯥ ꯇꯥꯕ ꯑꯃꯨꯛꯀꯣ ꯃꯐꯝꯗꯣ ꯌꯧꯔꯀꯥꯟꯗ ꯑꯃꯨꯛ ꯋꯥꯔꯤ ꯁꯥꯟꯅꯁꯦ꯫ ꯃꯌꯥꯝ, ꯃꯤꯅꯤꯠ 15 ꯆꯞ ꯆꯥꯅ ꯐꯥꯔꯦ꯫ ꯃꯤꯅꯤꯠ 5 ꯈꯛꯇ ꯉꯥꯏꯔꯦ ꯑꯩꯈꯣꯏ ꯍꯧꯖꯤꯛ ꯌꯧꯒꯗꯕ꯫ ꯑꯗꯨꯕꯨ ꯑꯞ ꯃꯔꯛꯇ ꯆꯠꯂꯨꯕꯒꯤꯀꯣ, ꯁꯣꯔꯁꯤꯗꯤ ꯈꯤꯇꯪ ꯋꯥꯔꯦ꯫ ꯑꯗꯣ ꯑꯩꯈꯣꯏ ꯀꯔꯤꯒꯨꯝꯕ ꯑꯩꯒꯤ ꯚꯤꯗꯤꯑꯣꯁꯤ ꯌꯦꯡꯕꯤꯔꯒ ꯃꯤ ꯂꯥꯛꯅꯤꯡꯕ ꯂꯩꯔꯒꯗꯤ ꯕꯦꯒ ꯑꯆꯧꯕ ꯄꯣꯔꯒ ꯂꯥꯛꯄꯤꯗꯕ ꯃꯐꯝꯁꯤꯗꯀꯣ, ꯃꯔꯝꯗꯤ ꯑꯞ ꯌꯥꯝ ꯑꯣꯏꯕ ꯍꯥꯏꯇꯥꯔꯦꯀꯣ꯫ ꯋꯥꯇꯔꯐꯣꯜ ꯌꯧꯔꯦ꯫ ꯑꯗꯣ ꯃꯐꯝꯁꯤ ꯌꯧꯔꯀꯥꯟꯗꯀꯣ, ꯌꯥꯝꯅ ꯐꯖꯕ ꯑꯩꯈꯣꯏꯗ ꯐꯥꯎꯕ ꯍꯥꯏꯇꯥꯔꯦ, ꯌꯥꯝꯅ ꯅꯨꯡꯉꯥꯏꯕꯀꯣ꯫ ꯂꯣꯏꯅ ꯂꯣꯏꯅꯅ ꯃꯁꯤꯒꯤ ꯋꯥꯇꯔꯐꯣꯜꯁꯦ ꯑꯩꯈꯣꯏ ꯅꯣꯡꯖꯨ ꯄꯟꯊꯥ ꯃꯇꯝꯗꯗꯤ ꯑꯩꯅ ꯍꯧꯖꯤꯛ ꯂꯦꯞꯄꯤꯕ ꯃꯐꯝꯁꯦ ꯃꯁꯤꯗꯤ ꯍꯦꯟꯅ ꯆꯠꯄ ꯌꯥꯗꯦ ꯍꯥꯏ꯫ ꯑꯗꯨꯕꯨ ꯑꯩꯈꯣꯏ ꯍꯧꯖꯤꯛꯇꯤ ꯅꯣꯡꯖꯨ ꯄꯟꯊꯥ ꯅꯠꯇꯕꯅꯤꯅ ꯃꯈꯥꯗ ꯀꯨꯝꯒꯗꯕ ꯍꯥꯏꯇꯥꯔꯦ꯫ ꯑꯗꯣ ꯃꯈꯥꯗ ꯀꯨꯝꯃꯒ ꯑꯩꯈꯣꯏ ꯐꯖꯕ ꯃꯌꯥꯝꯁꯦ ꯑꯃꯨꯛ ꯌꯦꯡꯃꯤꯟꯅꯁꯦ꯫ ꯏꯆꯦ, ꯇꯥꯡ ꯇꯥꯡ 27ꯇꯒꯤꯅ ꯉꯁꯤ ꯇꯥꯡ 30 ꯃꯥꯔꯆ ꯀꯣ, 2019, ꯅꯨꯃꯤꯠ 4-5ꯅꯤ ꯍꯦꯟꯅ ꯃꯇꯝ ꯃꯥꯡꯉꯒ ꯃꯐꯝꯁꯤ ꯌꯦꯡꯅꯅꯕ ꯂꯥꯛꯑꯦ ꯍꯥꯏꯇꯥꯔꯦꯀꯣ꯫ ꯃꯁꯤꯗ ꯑꯋꯥ ꯅꯨꯡꯉꯥꯏ ꯃꯌꯥꯝ ꯑꯃ ꯊꯦꯡꯅꯈ꯭ꯔꯦ꯫ ꯑꯗꯣ ꯏꯆꯦ, ꯃꯁꯤ ꯃꯐꯝꯁꯦ ꯌꯧꯔꯀꯥꯟꯗ ꯏꯆꯦꯗ ꯀꯩ ꯐꯥꯎꯒꯦ? ꯌꯥꯝ ꯅꯨꯡꯉꯥꯏꯌꯦ꯫ ꯑꯗꯨꯒ ꯏꯆꯦ, ꯃꯐꯝꯁꯦ ꯌꯧꯕ ꯉꯝꯗ꯭ꯔꯤꯕ ꯏꯆꯦ ꯏꯆꯟ ꯃꯔꯨꯞ ꯃꯄꯥꯡ ꯑꯍꯜ ꯂꯃꯟꯁꯤꯡꯗ ꯀꯩ ꯍꯥꯏꯅꯤꯡꯒꯦ? ꯂꯝꯕꯤ ꯊꯣꯡ ꯍꯥꯏꯔꯦ ꯐꯖꯅ ꯁꯦꯝꯃꯦ ꯍꯧꯖꯤꯛ꯫ ꯍꯣꯏ꯫ ꯂꯣꯏ ꯅꯨꯡꯉꯥꯏꯔꯦ, ꯒꯥꯔꯤ ꯆꯪꯕ ꯌꯥꯔꯦ꯫ ꯑꯗꯨꯅ ꯃꯌꯥꯝꯁꯨ ꯁꯤꯗ ꯂꯥꯛꯑꯒ ꯁꯤꯒꯤ ꯐꯖꯕꯁꯦ ꯍꯣꯏ꯫ ꯌꯦꯡꯕꯤꯌꯨ꯫ ꯍꯣꯏ꯫ ꯄꯨꯟꯁꯤꯒꯤ ꯑꯋꯥ ꯅꯨꯡꯉꯥꯏꯗꯣ ꯁꯤꯗꯅ ꯍꯦꯟꯅ ꯃꯒꯨꯟ ꯈꯪꯉꯦ ꯑꯗꯨꯅꯤ꯫ ꯍꯣꯏ, ꯌꯥꯏꯐꯔꯦ ꯏꯆꯦ꯫ ꯉꯁꯤ ꯑꯩꯈꯣꯏ ꯏꯌꯥꯝꯕ ꯔꯟꯖꯟ, ꯑꯩꯈꯣꯏ ꯍꯩꯔꯥꯡꯒꯣꯏꯊꯣꯡꯗꯒꯤꯀꯣ꯫ ꯑꯗꯣ ꯑꯩꯈꯣꯏ ꯇꯥꯡ 27ꯇꯒꯤꯅ ꯉꯁꯤ ꯐꯥꯎꯕꯗ ꯑꯩꯈꯣꯏ ꯃꯌꯥꯝ ꯑꯃ ꯑꯋꯥ ꯅꯨꯡꯉꯥꯏ ꯃꯌꯥꯝ ꯑꯃ ꯄꯨꯜꯂꯒ ꯂꯥꯛꯃꯤꯟꯅꯔꯦ ꯍꯥꯏꯇꯥꯔꯦꯀꯣ꯫ ꯑꯗꯣ ꯉꯁꯤ ꯑꯩꯈꯣꯏ ꯇꯨꯂꯤꯂꯤ ꯋꯥꯇꯔꯐꯣꯜ ꯌꯧꯔꯛꯄ ꯀꯥꯟꯁꯤꯗ ꯏꯌꯥꯝꯕ ꯀꯩ ꯐꯥꯎꯒꯦ? ꯈ꯭ꯋꯥꯏ ꯅꯨꯡꯉꯥꯏꯕ, ꯄꯨꯟꯁꯤꯗ ꯑꯃꯨꯛꯇ ꯎꯗ꯭ꯔꯤꯕ, ꯍꯣꯏ꯫ ꯍꯥꯟꯅꯗꯒꯤ ꯀꯨꯏꯅ ꯅꯤꯡꯖꯔꯛꯑꯕ ꯃꯪꯂꯥꯟ ꯑꯃ ꯍꯣꯏ꯫ ꯃꯪꯐꯥꯎꯅꯔꯦꯅ ꯈꯟꯖꯩ꯫ ꯍꯣꯏ꯫ ꯑꯗꯣ ꯏꯌꯥꯝꯕ, ꯃꯁꯤꯒꯤ ꯋꯥꯇꯔꯐꯣꯜꯁꯦ ꯃꯁꯤꯗꯒꯤ ꯑꯃꯨꯛ ꯀꯥꯈꯠꯂꯒ ꯍꯦꯟꯅ ꯐꯖꯕ ꯋꯥꯇꯔꯐꯣꯜ ꯑꯃꯁꯨ ꯂꯩꯔꯤ ꯍꯥꯏꯌꯦꯕ꯫ ꯑꯗꯣ ꯑꯩꯗꯤ ꯆꯠꯄꯗꯤ ꯉꯝꯗ꯭ꯔꯦ꯫ ꯑꯗꯣ ꯏꯌꯥꯝꯕ ꯆꯠꯅꯤꯡꯕ ꯀꯩ ꯐꯥꯎꯒꯦ? ꯃꯌꯥꯝꯅ ꯃꯇꯨꯡꯗ ꯑꯃꯨꯛ ꯂꯥꯛꯅꯤꯡꯕꯒꯤ ꯄꯣꯠ ꯑꯃ ꯂꯩꯔꯤꯕ꯭ꯔꯥꯕ? ꯃꯇꯨꯡꯗꯁꯨ ꯈꯨꯗꯣꯡꯆꯥꯕ ꯇꯥꯟꯖꯥ ꯐꯪꯉꯒꯗꯤ ꯍꯣꯏ꯫ ꯑꯗꯨꯝ ꯃꯌꯥꯝ ꯆꯠꯃꯤꯟꯅꯕꯒꯤ ꯇꯥꯟꯖꯥ ꯐꯪꯉꯒꯗꯤ ꯍꯦꯛꯇ ꯍꯣꯏ꯫ ꯂꯥꯛꯀꯅꯤꯅ ꯈꯜꯂꯤ꯫ ꯍꯣꯏ꯫ ꯑꯗꯣ ꯏꯌꯥꯝꯕ, ꯁꯤꯗ ꯑꯩꯈꯣꯏ ꯏꯌꯥꯝꯕꯅ ꯉꯁꯤ ꯋꯥꯇꯔꯐꯣꯜꯁꯤ ꯎꯔꯨꯔꯒ ꯑꯩꯈꯣꯏꯒꯤ ꯃꯐꯝꯁꯤꯗ ꯌꯧꯗ꯭ꯔꯤꯕ ꯑꯩꯈꯣꯏꯒꯤ ꯇꯝꯄꯥꯛꯇ ꯂꯩꯍꯧꯔꯤꯕ ꯏꯆꯤꯟ ꯏꯅꯥꯎꯁꯤꯡꯗ ꯀꯩ ꯍꯥꯏꯅꯤꯡꯒꯦ? ꯃꯐꯝ ꯑꯁꯤ ꯑꯗꯨꯛꯀꯤ ꯃꯇꯤꯛ ꯐꯖꯔꯦꯅ ꯈꯟꯖꯩ꯫ ꯍꯣꯏ꯫ ꯑꯗꯨꯒ ꯃꯁꯤ ꯃꯌꯥꯝꯁꯨ ꯑꯃꯨꯛ ꯑꯃꯨꯛꯇꯪ ꯌꯧꯕꯤꯔꯛꯑꯒ ꯃꯐꯝꯁꯤꯒꯤ ꯐꯖꯕꯁꯦ ꯍꯣꯏ꯫ ꯂꯣꯏꯅ ꯌꯦꯡꯍꯟꯅꯤꯡꯉꯤ꯫ ꯍꯣꯏ, ꯌꯥꯏꯐꯔꯦ ꯏꯌꯥꯝꯕ꯫ ꯃꯐꯝꯁꯤꯗ ꯌꯥꯝ ꯆꯪꯗꯕꯒꯤ ꯃꯃꯤꯡ ꯌꯥꯝ ꯆꯥꯎꯅ ꯇꯥꯕ ꯍꯥꯏꯇꯥꯔꯦ꯫ ꯍꯥꯏꯕꯗꯤ ꯄ꯭ꯂꯥꯁꯇꯤꯛ ꯑꯗꯨ ꯑꯗꯥ ꯂꯩꯃꯔꯥ ꯃꯌꯥꯝ ꯇꯥꯏꯗꯅꯀꯣ꯫ ꯑꯗꯨ ꯃꯁꯤꯗꯗꯤ ꯀꯩꯝ ꯇꯥꯗꯦ, ꯌꯥꯝ ꯐ꯭ꯔꯦꯁ ꯑꯣꯏꯕ ꯃꯐꯝ ꯑꯃ ꯑꯣꯏꯕꯀꯣ꯫ ꯃꯤꯅꯁꯨ ꯌꯥꯝ ꯆꯪꯅꯗꯕ ꯃꯐꯝ ꯑꯃ ꯑꯣꯏꯕ꯫ ꯂꯣꯏꯅꯅ ꯃꯐꯝꯁꯤꯒꯤ ꯐꯖꯕꯁꯦ ꯑꯩꯈꯣꯏꯅ ꯃꯥꯡꯗ ꯎꯔꯤꯁꯦ ꯑꯃ, ꯑꯅꯤ, ꯑꯍꯨꯝꯅꯦꯕꯀꯣ꯫ ꯁꯤꯒꯤ ꯃꯈꯥꯗꯁꯨ ꯃꯌꯥꯝ ꯑꯃ ꯂꯩꯔꯤꯕ ꯍꯥꯏꯇꯥꯔꯦ꯫ ꯑꯗꯨꯒ ꯑꯩꯈꯣꯏꯒꯤ ꯉꯁꯤ ꯃꯤ ꯌꯥꯝꯅꯁꯨ ꯂꯥꯛꯄ, ꯑꯗꯨꯒ ꯂꯣꯏꯅꯅ ꯌꯥꯝꯅ ꯑꯇꯦꯟꯕ ꯃꯇꯝ ꯑꯃꯗ ꯂꯥꯛꯄꯅ ꯃꯔꯝ ꯑꯣꯏꯔꯒ ꯃꯁꯤꯒꯤ ꯃꯊꯛꯇ ꯑꯃꯨꯛ ꯀꯥꯈꯠꯂꯒ ꯑꯆꯧꯕ ꯋꯥꯇꯔꯐꯣꯜ ꯑꯃꯒꯁꯨ ꯂꯩꯔꯤꯕ꯫ ꯃꯗꯨꯗꯤ ꯑꯩ ꯎꯠꯄ ꯉꯝꯗ꯭ꯔꯦ, ꯃꯊꯪꯒꯤ ꯚꯤꯗꯤꯑꯣꯗ ꯑꯣꯏꯅ ꯎꯠꯆꯔꯒꯦꯕ꯫ ꯃꯔꯝꯗꯤ ꯑꯩꯈꯣꯏꯒꯤ ꯂꯥꯛꯃꯤꯟꯅꯔꯤꯕ ꯃꯌꯥꯝꯁꯤꯡꯁꯤꯗ ꯑꯉꯥꯡꯗꯒꯤ ꯍꯧꯔꯒ ꯑꯍꯜ ꯂꯃꯟꯁꯨ ꯃꯌꯥꯝ ꯌꯥꯎꯕꯅꯤꯅ ꯑꯉꯝꯕ ꯑꯞ ꯉꯥꯛꯇ ꯑꯣꯏꯕ ꯍꯥꯏꯇꯥꯔꯦ꯫ ꯑꯗꯨꯗꯨꯅ ꯀꯥꯕ ꯉꯝꯗ꯭ꯔꯦ꯫ ꯑꯗꯨꯕꯨ ꯃꯌꯥꯝ ꯑꯩꯒꯤ ꯚꯤꯗꯤꯑꯣꯁꯤ ꯌꯦꯡꯉꯒ ꯃꯐꯝꯁꯤꯗ ꯑꯩꯈꯣꯏꯒꯤ ꯑꯦꯗꯚꯦꯟꯆꯔ ꯄꯥꯝꯕ ꯑꯃꯗꯤ ꯂꯝ ꯀꯣꯏꯕꯁꯤꯡꯅꯀꯣ, ꯃꯐꯝꯁꯤꯗ ꯂꯥꯛꯑꯒ ꯑꯩꯈꯣꯏꯒꯤ ꯐꯖꯕꯁꯦ ꯌꯦꯡꯕꯤꯌꯣꯅ ꯑꯩ ꯃꯌꯥꯝꯒꯤ ꯃꯐꯝꯗ ꯍꯥꯏꯖꯔꯤ꯫ ꯑꯩꯈꯣꯏ ꯂꯥꯛꯃꯤꯟꯅꯔꯤꯕ ꯑꯩꯈꯣꯏ ꯃꯔꯨꯞ ꯃꯄꯥꯡꯁꯤꯡꯒꯀꯣ ꯋꯥꯔꯤ ꯈꯔ ꯁꯥꯟꯅꯁꯦ꯫ ꯂꯤꯂꯤ ꯋꯥꯇꯔꯐꯣꯜ ꯌꯧꯔꯛꯄꯁꯤꯗ ꯀꯩ ꯐꯥꯎꯒꯦ? ꯂꯣꯏ ꯀꯥꯎꯈ꯭ꯔꯦ꯫ ꯑꯋꯥꯕ ꯂꯣꯏ ꯀꯥꯎꯈ꯭ꯔꯦ꯫ ꯆꯞ ꯃꯥꯟꯅꯔꯕ ꯑꯃꯁꯤꯁꯨ? ꯆꯞ ꯃꯥꯟꯅꯩꯌꯦ? ꯀꯃꯥꯏꯅ ꯀꯥꯎꯔꯤꯅꯣ ꯍꯥꯏꯁꯦ? ꯏꯁꯤꯡ ꯇꯥꯔꯛꯄꯁꯤꯗ ꯌꯦꯡꯕꯗ ꯀꯥꯎꯔꯤꯔꯥ, ꯅꯠꯇ꯭ꯔꯒ ꯀꯃꯥꯏꯅ ꯇꯧꯔꯤꯅꯣ? ꯈꯪꯗꯦ, ꯋꯥꯔꯝꯕ ꯄꯨꯝꯅꯃꯛ ꯍꯧꯖꯤꯛꯀꯤ ꯏꯁꯤꯡ ꯆꯥꯏꯕꯤ ꯎꯔꯨꯕ ꯑꯃꯗꯤ ꯃꯀꯤ ꯄꯥꯠ꯫ ꯑꯁꯦꯡꯕ ꯅꯨꯡꯁꯤꯠꯁꯤꯅ ꯏꯁꯥꯗ ꯄꯨꯕꯗ ꯂꯣꯏ ꯀꯥꯎꯈ꯭ꯔꯦ꯫ ꯍꯣꯏ, ꯑꯁ, ꯌꯥꯝ ꯅꯨꯡꯉꯥꯏꯔꯦꯀꯣ꯫ ꯑꯩꯒꯤ ꯚꯤꯗꯤꯑꯣꯁꯤꯕꯨ ꯍꯧꯕꯗꯒꯤ ꯂꯣꯏꯕ ꯐꯥꯎꯕ ꯌꯦꯡꯕꯤꯕꯒꯤꯗꯃꯛꯇ ꯄꯨꯝꯅꯃꯛꯄꯨ ꯊꯥꯒꯠꯆꯔꯤ꯫ ꯂꯣꯏꯅ ꯂꯣꯏꯅꯅ ꯑꯩꯒꯤ ꯚꯤꯗꯤꯑꯣꯁꯤꯗ, ꯚꯤꯗꯤꯑꯣꯁꯤ ꯅꯨꯡꯁꯤꯕꯤꯔꯒꯗꯤ ꯁꯕꯁꯀ꯭ꯔꯥꯏꯕ ꯕꯇꯟ ꯀꯣ, ꯂꯣꯏꯅ ꯂꯣꯏꯅꯅ ꯕꯦꯜ ꯕꯇꯟ ꯅꯝꯕꯤꯅꯕ ꯅꯤꯡꯁꯤꯡꯖꯔꯤ꯫ ꯀꯃꯦꯟ, ꯁꯤꯌꯔ ꯇꯧꯕꯤꯅꯕꯁꯨ ꯅꯤꯡꯁꯤꯡꯖꯔꯤ꯫ ꯄꯨꯝꯅꯃꯛ ꯌꯥꯏꯐꯃꯤꯟꯅꯔꯁꯤ꯫